ꯍꯌꯦꯡꯒꯤ ꯋꯥꯇꯔ ꯁꯄ꯭ꯂꯥꯏ ꯂꯩ ꯂꯥꯛꯏꯅꯦ ꯍꯥꯏꯅꯦ꯫ Because save cash. ꯑꯩꯉꯣꯟꯗ ꯄꯩꯁꯥ ꯀꯦꯁ ꯁꯦꯚ ꯇꯧꯋꯣꯌꯦ꯫ ꯑꯣ, ꯁꯤ ꯂꯩꯗꯣꯏꯅꯦ ꯅꯣꯏ ꯄ꯭ꯔꯥꯏꯁꯀꯤ꯫ ꯌꯦꯡꯒꯦ, ꯑꯝꯇ ꯌꯦꯡꯒꯦ, ꯁ꯭ꯄꯥꯏꯀꯤ ꯇꯧꯋꯣꯌꯦ꯫ ꯑꯗꯨꯝ ꯇꯦꯜꯂꯕꯅꯤꯅ ꯈꯔꯗꯤ ꯇꯥꯕ ꯋꯥꯠꯂꯦ꯫ ꯀꯀꯥꯏ ꯃꯃꯥꯟꯅꯕꯤ ꯃꯌꯥꯝꯗꯨꯁꯨꯅ꯫ ꯁꯤꯗ ꯉꯥꯏꯔꯦ, ꯁꯤ ꯄꯥꯔꯇꯤꯁꯦ꯫ ꯄꯦꯄꯔꯣꯅꯤ ꯄꯤꯖꯥ ꯑꯃ ꯂꯩꯔꯦꯅ꯫ ꯑꯃꯅ ꯆꯤꯁ ꯄꯤꯖꯥ ꯑꯃ ꯂꯩꯔꯦ, ꯑꯉꯥꯡ꯫ ꯑꯍꯦꯟꯕꯁꯦ ꯃꯁꯥ ꯈꯨꯐꯁꯦ ꯌꯦꯡꯉꯣ, ꯆꯧꯀ꯭ꯔꯤ ꯃꯔꯤ ꯄꯨꯔ ꯂꯥꯛꯑꯦꯕ꯫ ꯑꯣ, ꯒꯦꯝꯒꯤꯅꯦ, ꯍꯣꯔꯦꯟ ꯒꯦꯝ ꯇꯧꯗꯣꯏꯅꯦ꯫ ꯒꯦꯝꯗꯣ ꯍꯦꯟꯅ ꯕꯣꯜ ꯌꯥꯝ ꯀꯥꯝꯕ ꯃꯤꯗꯣ, ꯑꯗꯨ ꯄ꯭ꯔꯥꯏꯁ ꯄꯤꯗꯧꯕ꯫ ꯑꯉꯥꯡ ꯃꯌꯥꯝꯁꯦ ꯉꯁꯤ ꯐꯖꯅ ꯆꯥꯕꯗ ꯂꯣꯏꯔꯅꯤ, ꯑꯥꯏꯁ ꯀ꯭ꯔꯤꯝ ꯑꯃꯨꯛ ꯆꯥꯒꯗꯧꯔꯦ꯫ ꯑꯁ, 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 ꯑꯁ꯫ ꯏꯃꯥ ꯏꯕꯦꯝꯃ꯫ Then you can't stop it for too long. Tina! ꯑꯅꯤꯁꯦ ꯌꯥꯝ ꯍꯩꯕꯅꯤꯀꯣ, ꯅꯍꯥꯟꯁꯨ ꯃꯣꯏ ꯇꯥꯏꯀꯣ꯫ ꯀ꯭ꯔꯤꯁꯅ ꯃꯆꯨ ꯑꯣꯜꯂꯦ꯫ 9 hours. 9 hours ꯇꯧ, ꯇꯧ꯫ Make sure that the gas doesn't come out from your back door, okay? I can do it. Doesn't work. ꯑꯣ! ꯅꯥꯕ ꯂꯣꯏ ꯏꯟꯗꯣꯝꯅꯤ ꯃꯤ ꯃꯥ꯫ ꯑꯗꯒꯤ, ꯑꯦ, ꯑꯉꯥꯡ ꯃꯈ꯭ꯋꯥꯡ ꯇꯦꯛꯅꯤꯌꯦ꯫ ꯁꯤꯕꯨ꯫ ꯏꯃꯥ! ꯑꯁ, ꯑꯩꯁꯦ ꯏꯂꯤꯌꯥꯅꯣ, ꯅꯪꯗꯤ ꯌꯥꯎꯗ꯭ꯔꯥ? ꯃꯥ ꯃꯅꯤꯄꯨꯔꯤ ꯉꯥꯡꯁꯜꯂꯛꯏꯉꯣ꯫ ꯑꯉꯥꯡꯁꯤꯡꯁꯦ ꯃꯀꯣꯛ ꯐꯖꯅ ꯊꯥꯗꯔꯤ꯫ ꯑꯃꯁꯤꯗ ꯁꯣꯅꯤꯛꯅꯦ ꯑꯗꯨꯁꯦ꯫ ꯑꯦꯕ꯭ꯔꯤꯋꯥꯟ! ꯉꯁꯤꯒꯤ ꯚ꯭ꯂꯣꯒꯁꯤꯗꯤ ꯑꯩꯈꯣꯏꯒꯤ ꯑꯊꯧꯕꯅ ꯌꯥꯝꯅ ꯔꯤꯀ꯭ꯋꯦꯁ ꯇꯧꯕ ꯍꯥꯏꯇꯥꯔꯦꯀꯣ, ꯑꯗꯨꯝ ꯉꯥꯡꯗꯅ ꯂꯩꯕ, ꯃꯥꯏ ꯁꯝꯃꯔ ꯚꯦꯀꯦꯁꯟꯁꯦ ꯍꯧꯔꯦ, ꯑꯗꯨꯅ ꯁꯝꯃꯔ ꯚꯦꯀꯦꯁꯟꯗ ꯀꯤꯗꯁ ꯄꯥꯔꯇꯤ ꯇꯧꯕꯤꯌꯣꯅ ꯍꯥꯏ꯫ ꯃꯥꯅ ꯑꯍꯟ ꯌꯥꯎꯗꯕꯤꯗ, ꯀꯩꯅꯣꯗ, ꯑꯩꯈꯣꯏꯒꯤ ꯃꯃꯤꯒꯤ ꯄꯥꯔꯇꯤꯅꯦ, ꯗꯦꯗꯤꯒꯤ ꯄꯥꯔꯇꯤꯗꯤ ꯑꯗꯨꯝ ꯇꯧꯋꯦ, ꯑꯗꯒꯤ ꯕꯥꯔꯗꯦ ꯍꯥꯏꯔꯁꯨ ꯑꯍꯟ ꯑꯗꯨꯝ ꯂꯥꯛꯏ, ꯑꯗꯨꯅ ꯑꯍꯟ ꯌꯥꯎꯗꯕꯤ ꯄꯥꯔꯇꯤ ꯇꯧꯕꯤꯌꯣꯅ꯫ ꯁꯝꯃꯔꯒꯤ ꯌꯧꯔꯛꯄꯩ ꯅꯨꯡꯉꯥꯏꯕ ꯍꯥꯏꯇꯥꯔꯦꯀꯣ, ꯋꯦꯗꯔꯁꯨ ꯅꯨꯡꯉꯥꯏꯔꯛꯄꯅꯤꯅ, ꯑꯗꯨꯅ ꯄꯥꯔꯇꯤ ꯃꯆꯥ ꯑꯃ ꯁꯤꯟꯕꯤꯕꯅꯦ ꯑꯉꯥꯡ ꯃꯌꯥꯝꯒꯤ꯫ ꯑꯗꯣ ꯉꯔꯥꯡ ꯏꯕꯥꯅꯤ ꯆꯠꯂꯒ ꯄꯣꯠꯀ ꯂꯩꯃꯤꯟꯅꯔꯨꯔꯦ ꯃꯥꯒ꯫ ꯑꯗꯣ ꯃꯥ ꯃꯃꯥꯟꯅꯕꯁꯤꯡꯁꯨ ꯂꯥꯛꯄꯒꯤ ꯃꯥ ꯉꯥꯏ ꯂꯩꯔꯦ꯫ ꯑꯗꯣ ꯌꯦꯡꯉꯁꯦ ꯑꯗꯨꯝ ꯑꯉꯥꯡ ꯃꯌꯥꯝꯗꯣ꯫ ꯑꯊꯧꯕꯁꯦ ꯍꯧꯖꯤꯛ ꯍꯔꯥꯎꯕꯅ ꯂꯣꯏꯔꯦ꯫ ꯃꯥ ꯍꯧꯖꯤꯛ ꯄꯥꯔꯇꯤꯒꯤ, ꯀꯤꯗꯁ ꯄꯥꯔꯇꯤ ꯇꯧꯕꯤꯌꯣꯅ ꯈꯥꯡꯉꯝꯕꯗꯨꯒꯤ ꯃꯥꯒꯤ ꯍꯌꯦꯡꯒꯤ ꯄꯥꯔꯇꯤ ꯁꯄ꯭ꯂꯥꯏ ꯂꯩ ꯂꯥꯛꯏꯅꯦꯌꯦ꯫ ꯀꯩ ꯀꯩꯅꯣ ꯈꯜꯂꯣ ꯌꯦꯡꯉꯣ꯫ ꯍꯧꯖꯤꯛꯁꯦ ꯄ꯭ꯔꯥꯏꯗ ꯃꯟꯠꯀꯤ ꯃꯣꯏꯒꯤ ꯍꯧꯖꯤꯛ ꯃꯌꯥꯝ ꯌꯣꯜꯂꯤꯁꯤꯡ ꯑꯁꯤꯁꯦ, ꯐ꯭ꯂꯦꯛ, ꯕꯦꯖ, ꯑꯗꯒꯤ ꯋꯥꯇꯔ ꯕꯣꯇꯜ ꯁꯤꯒꯁꯦ ꯍꯧꯖꯤꯛꯁꯦ ꯄ꯭ꯔꯥꯏꯗ ꯃꯟꯠꯅꯦ, ꯑꯗꯨꯒꯤꯅꯤ꯫ ꯑꯗꯨꯒ ꯁꯣꯞꯄꯤꯡ ꯕꯦꯒ ꯑꯁꯦ ꯁꯨꯃꯥꯏꯅ ꯌꯣꯜꯂꯤꯁꯦ꯫ ꯁ꯭ꯀꯨꯜꯗꯒꯁꯦ ꯐ꯭ꯂꯦꯛꯁꯦ ꯁꯨꯃꯥꯏꯅ ꯂꯣꯏ ꯆꯤꯡꯈꯠꯂꯦ꯫ ꯀꯩ ꯀꯩꯅꯣ ꯂꯥꯛꯑꯣ, ꯍꯥꯟꯅ ꯀꯩꯅꯣ ꯂꯩꯔꯨꯔꯁꯤ ꯂꯥꯛꯑꯣ꯫ ꯒꯦꯝ ꯄ꯭ꯔꯥꯏꯖꯀꯤ꯫ ꯅꯪ ꯉꯥꯏꯈꯣ, ꯋꯥ ꯍꯥꯏꯒꯦ꯫ ꯅꯪꯒꯤ ꯁꯣꯅꯤꯛ ꯂꯩꯗꯣꯏꯔꯥ, ꯅꯠꯇ꯭ꯔꯒ ꯅꯪ ꯍꯌꯦꯡ ꯀꯤꯗꯁ ꯄꯥꯔꯇꯤꯒꯤ ꯂꯩꯗꯣꯏꯔꯥ? ꯀꯤꯗꯁ ꯄꯥꯔꯇꯤꯒꯤ? ꯑꯗꯨꯗꯤ ꯂꯥꯛꯑꯣ꯫ ꯅꯪ ꯑꯩꯅ ꯍꯥꯏꯕ ꯏꯟꯗꯤꯗꯤ ꯀꯤꯗꯁ ꯄꯥꯔꯇꯤꯒꯤ ꯇꯧꯕꯤꯔꯣ꯫ ꯉꯁꯤꯒꯤ ꯁꯤꯁꯦ ꯗꯣꯂꯔ ꯇ꯭ꯔꯤ ꯀꯧꯏ꯫ ꯍꯥꯟꯅ $1 ꯄꯤꯔꯝꯕꯗꯣ 1.25 ꯑꯣꯏꯈ꯭ꯔꯦ꯫ ꯅꯪꯗꯤ ꯀꯩꯗꯧꯕ ꯌꯦꯡꯉꯨꯅꯦ꯫ ꯑꯩꯈꯣꯏ ꯄꯨꯔꯥ ꯃꯅꯤꯄꯨꯔ ꯑꯣꯜꯂꯕꯅꯦ꯫ ꯅꯪ ꯀꯩꯗꯧꯕ ꯁꯤꯗ? We need this. Mommy, we need this. We need ꯍꯌꯦꯡꯒꯤꯁꯨ? ꯍꯌꯦꯡꯁꯦ ꯁꯣꯅꯤꯌꯥꯅ, ꯉꯥꯏꯈꯣ, ꯑꯊꯧꯕ, ꯅꯪ ꯄꯥꯔꯇꯤ ꯇꯧꯔ ꯇꯧꯅꯨꯔꯥ? ꯑꯗꯨꯗꯤ ꯉꯥꯏꯈꯣ, ꯂꯩꯒꯦ꯫ ꯁꯣꯅꯤꯌꯥꯅ ꯍꯌꯦꯡꯁꯦ, ꯍꯌꯦꯡ ꯀꯤꯗꯁ ꯄꯥꯔꯇꯤꯒꯤ ꯒꯦꯝ ꯑꯃꯒꯤ ꯁ꯭ꯄꯣꯟꯁꯔ ꯇꯧꯗꯣꯔꯤ꯫ ꯑꯗꯨꯒꯤ ꯒꯦꯝꯗꯨꯒꯤ ꯄ꯭ꯔꯥꯏꯖ ꯂꯩꯕ ꯂꯥꯛꯏꯅꯦ꯫ ꯒꯦꯝꯁꯦ ꯃꯤꯗꯤ ꯂꯣꯏꯅ ꯇꯥꯗꯣꯔꯕꯅꯦ꯫ ꯏꯕꯦꯝꯃ, ꯁꯤꯗꯣꯔꯦ ꯑꯩ ꯉꯁꯤ ꯆꯠꯄꯗ꯫ ꯑꯩꯁꯨ ꯂꯩ ꯂꯥꯛꯏꯅꯦ꯫ ꯒ꯭ꯔꯦꯁꯤ ꯄꯣꯛꯇ꯭ꯔꯣ? ꯒ꯭ꯔꯦꯁꯤ ꯄꯣꯛꯇꯤꯌꯦ, ꯃꯥ ꯌꯨꯝꯗ ꯂꯩꯍꯧꯋꯦ꯫ ꯑꯩꯈꯣꯏ ꯁ꯭ꯋꯥꯏꯁꯦ ꯌꯦꯡꯉꯣ, ꯄꯨꯔꯥ ꯃꯅꯤꯄꯨꯔꯁꯦ ꯂꯣꯏ ꯃꯤꯒꯁꯨ ꯊꯦꯡꯅꯔꯛꯑꯕꯅꯦ ꯌꯦꯡꯉꯣ꯫ ꯑꯩ ꯀꯗꯥꯏꯗꯩ ꯃꯈꯣꯟ, ꯅꯤꯅꯥ ꯃꯈꯣꯟ ꯃꯥꯟꯕ ꯑꯃ ꯇꯥꯏꯌꯦꯅ ꯈꯜꯂꯦ꯫ ꯑꯩꯁꯨ ꯂꯩꯒꯦꯀꯣ, ꯅꯪꯁꯨ ꯂꯩꯌꯨꯀꯣ꯫ ꯀꯩꯅꯣ? I was so true. I literally said other adults are gonna go shopping to get stuff. ꯑꯣ, ꯃꯥꯅ ꯍꯥꯏꯅꯦ꯫ Because save cash. ꯑꯩꯉꯣꯟꯗ ꯄꯩꯁꯥ ꯀꯦꯁ ꯁꯦꯚ ꯇꯧꯋꯣꯌꯦ꯫ I was so true. ꯃꯌꯥꯝ, ꯑꯩꯅ ꯍꯥꯏꯕ, ꯑꯩꯈꯣꯏ ꯄꯥꯔꯇꯤꯅꯦ, ꯑꯩꯈꯣꯏꯅ ꯑꯣꯔꯒꯅꯥꯏꯖ, ꯑꯩꯈꯣꯏꯅ ꯇꯧꯕꯅꯤꯅ ꯑꯩꯈꯣꯏꯅ ꯄꯩꯁꯥ ꯄꯨꯊꯣꯛꯇꯣꯏꯅꯦ ꯍꯥꯏꯕ꯫ ꯑꯦꯗꯜꯠꯁꯤꯡꯗꯗꯤ, ꯑꯉꯥꯡꯁꯤꯡꯗꯗꯤ ꯍꯥꯏꯕꯅꯦ, ꯑꯦꯗꯜꯠꯁꯤꯡꯗ ꯀꯩ ꯀꯩꯅꯣ ꯑꯃꯃꯝ ꯄꯣꯔꯛꯑꯣ ꯍꯥꯏꯌꯨ꯫ ꯑꯗꯨꯗꯤ ꯑꯩ ꯄꯩꯁꯥ, ꯅꯪꯁꯦ ꯑꯩ ꯔꯤꯆ ꯑꯣꯏꯅꯤꯡꯕ꯭ꯔꯥ, ꯄꯣꯔ ꯑꯣꯏꯅꯤꯡꯕ꯭ꯔꯥ? ꯑꯩꯅ ꯔꯤꯆ ꯑꯣꯏꯅꯤꯡꯉꯦ ꯍꯥꯏꯕ꯫ ꯑꯗꯨꯗꯤ ꯅꯪ ꯄꯩꯁꯥ ꯂꯣꯏ ꯄꯨꯊꯣꯛꯑꯗꯤ ꯂꯣꯏꯔꯅꯤ꯫ ꯑꯍꯟꯁꯤꯡꯗ ꯑꯃꯃꯝ ꯍꯥꯏꯈꯣ ꯃꯁꯤꯡ ꯍꯥꯏꯕ꯫ I was so true. No, that's true. See, so much Gracie is bringing everything. And on top of that, she's bringing the ice cream too. No, I was so true that somebody appeared in the shop. ꯑꯁ, ꯑꯩ ꯀꯃꯥꯏꯅ ꯇꯧꯅꯤ? ꯅꯪ ꯀꯥꯏꯗ ꯊꯤꯔꯛꯏꯕ ꯅꯪꯗꯤ? ꯑꯣ, ꯑꯗꯨꯅ ꯕꯣꯏꯁꯀꯤ ꯄꯤꯔꯁꯦꯕꯀꯣ, ꯄ꯭ꯔꯥꯏꯖ꯫ So smart. ꯌꯥ, ꯌꯥ, ꯄꯤꯔꯛꯑꯣ, ꯄꯤꯔꯛꯑꯣ, ꯄꯤꯔꯛꯑꯣ꯫ ꯑꯁ, ꯍꯔꯥꯎꯔꯤꯅꯤꯅꯦ, so smart. We need more. ꯀꯩꯅꯣ ꯁꯤꯕꯣ? ꯁꯣꯅꯤꯛ ꯗ ꯍꯦꯖꯍꯣꯛ꯫ ꯀꯗꯥꯏꯗ ꯊꯤꯔꯛꯏꯅꯣ ꯈꯪꯗꯦ꯫ ꯑꯉꯥꯡ ꯊꯕꯛ ꯆꯤꯜꯍꯟꯒꯦ ꯁꯤꯗꯩ ꯈꯔ ꯂꯩꯔꯦꯗꯅꯀꯣ, ꯑꯗꯨꯒ ꯁꯪ ꯈꯣꯠ ꯇꯧꯕ꯫ ꯑꯁꯤ ꯑꯗꯨꯝ ꯐꯖꯩꯅꯦꯍꯦ꯫ $1.25 ꯉꯥꯛꯇꯅꯦ ꯁꯤꯁꯦ꯫ ꯎ ꯃꯀꯛꯀꯁꯦ, ꯁꯤꯒꯁꯦ $1.25꯫ ꯑꯩ ꯁꯤ ꯂꯩꯔꯤ ꯏꯕꯦꯝꯃ, ꯏꯆꯥ ꯅꯨꯄꯥ ꯀꯟꯅ ꯉꯥꯎꯔꯤꯌꯦ꯫ ꯃꯥꯏ ꯄꯥꯔꯇꯤꯁꯤꯗ ꯂꯣꯏꯁꯟꯈ꯭ꯔꯗꯤ ꯑꯩ ꯋꯥꯏ ꯑꯃ ꯁꯪꯉꯅꯤ, ꯁꯩꯇ ꯕꯤꯗꯥ ꯆꯠꯈꯤ꯫ ꯏꯟꯗꯤꯌꯟ ꯁ꯭ꯇꯣꯔ ꯆꯪꯗꯣꯏꯔꯣ ꯅꯪ? ꯍꯥ? ꯆꯪꯉꯨꯔꯁꯨ, ꯆꯪꯉꯨꯔꯁꯨ꯫ ꯕꯥꯏ, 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 ꯕꯥꯏ꯫ ꯍꯌꯦꯡ ꯄꯨꯡ 5 ꯊꯥꯗꯔꯛꯑꯣꯀꯣ꯫ ꯕꯥꯏ ꯕꯥꯏ꯫ ꯁꯤꯁꯨ ꯑꯃ ꯂꯧꯔꯣ ꯍꯥꯏꯕ, ꯉꯥꯡꯅꯕ ꯋꯥꯏꯗ ꯑꯩꯈꯣꯏ ꯏꯕꯨꯡꯉꯣ꯫ ꯑꯃ ꯂꯧꯔꯣ꯫ ꯁꯤ ꯂꯧꯔꯁꯦ꯫ ꯑꯩ ꯈꯟꯒꯦ, ꯃꯃꯤ ꯈꯟꯒꯦ꯫ ꯁꯤ ꯂꯧꯔꯣ꯫ ꯍꯧꯖꯤꯛꯀꯤꯗꯣ ꯊꯝꯃꯝꯃꯣ꯫ No one has pink. ꯄꯤꯡꯛ ꯌꯥꯎꯁꯅꯨ ꯀꯩꯗꯧꯒꯦ? ꯅꯨꯄꯤ ꯌꯥꯎꯔꯤꯁꯤꯗꯤ꯫ ꯅꯨꯄꯤ ꯅꯨꯄꯥ ꯌꯥꯝ ꯇꯧꯔꯛꯀꯅꯨꯀꯣ꯫ ꯅꯣꯏ ꯌꯥꯝ ꯄꯤꯛꯏ꯫ ꯑꯣ, ꯁꯤ ꯂꯩꯗꯣꯏꯅꯦ ꯅꯣꯏ ꯄ꯭ꯔꯥꯏꯖꯀꯤ꯫ ꯇꯨ, ꯇꯨ, ꯇꯨ꯫ ꯃꯦꯗꯜꯁꯦ ꯂꯩꯗꯣꯏꯅꯦ꯫ ꯂꯥꯛꯑꯣ, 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 ꯂꯥꯛꯑꯣ꯫ ꯑꯩ ꯀꯨꯏꯅ ꯂꯩ ꯌꯥꯔꯣꯏ, ꯁꯤ ꯑꯉꯥꯡꯁꯦ ꯄꯨꯡꯉꯥꯎ ꯉꯥꯎꯔꯦ ꯃꯥ꯫ ꯀꯩ ꯍꯪꯒꯦ ꯍꯥꯏꯅꯣ ꯃꯦꯅꯦꯖꯔꯗ? Are there any more Sonic stuff? ꯑꯣ, ꯍꯪꯉꯨꯔꯁꯨ꯫ ꯃꯦꯅꯦꯖꯔꯗ ꯍꯪꯉꯨꯒꯦ꯫ ꯍꯪꯉꯨꯔꯁꯨ, ꯍꯪꯉꯨꯔꯁꯨ꯫ ꯁꯤꯗꯅ ꯕꯔꯊꯗꯦ ꯄꯥꯔꯇꯤꯒꯤ ꯄꯣꯠ ꯃꯌꯥꯝꯅꯤ꯫ Yeah, ꯋꯥꯊꯤꯅ꯫ ꯋꯥꯊꯤꯅꯦ? ꯕꯥꯔꯊꯗꯦ ꯇꯧꯕꯤꯔꯣ ꯑꯩꯅ꯫ ꯕꯦꯅꯔ ꯀꯩꯀꯥ ꯃꯌꯥꯝ꯫ Plate. But the only two ꯋꯥꯊꯤ things aren't this. ꯌꯨꯅꯤꯀꯣꯔꯟꯒ ꯌꯥꯝ ꯂꯩꯔꯦ, two plate. These are the only two things that are not ꯋꯥꯊꯤ. ꯀꯔꯝꯕ? ꯅꯨꯄꯤꯒꯤꯅ ꯋꯥꯊꯤꯅꯦꯕ꯫ ꯑꯗꯩ ꯅꯨꯄꯥꯒꯤꯅ ꯋꯥꯊꯤ ꯅꯠꯇꯦꯕ꯫ Let's go ask the manager if there's any more Sonic. ꯑꯁ, ꯀꯣꯛ ꯉꯥꯎꯋꯦꯍꯦ꯫ ꯑꯦ, ꯍꯦ, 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 ꯑꯊꯧꯕ, ꯑꯊꯧꯕ, ꯑꯊꯧꯕ꯫ ꯃꯌꯥꯝ, ꯃꯔꯛ ꯊꯠꯅ ꯑꯩ ꯄ꯭ꯔꯣꯃꯣ ꯃꯆꯥ ꯑꯝꯇ ꯇꯧꯖꯔꯝꯒꯦ꯫ ꯑꯗꯣ ꯑꯩꯅ ꯉꯁꯤ ꯇꯧꯗꯧꯕ ꯄ꯭ꯔꯣꯃꯣꯁꯦ ꯑꯩꯈꯣꯏꯒꯤ UTKꯗꯒꯤ ꯑꯩꯈꯣꯏꯒꯤ red and infrared light ꯕꯜꯕꯅꯤꯀꯣ꯫ ꯑꯗꯣ ꯁꯤꯁꯦ ꯍꯧꯖꯤꯛ ꯑꯟꯕꯣꯛꯁꯤꯡ ꯇꯧꯔꯒ ꯌꯦꯡꯉꯁꯤ ꯃꯌꯥꯝ ꯀꯣ꯫ ꯏꯟꯁꯇ꯭ꯔꯛꯁꯟ ꯃꯦꯅꯨꯋꯦꯜꯗ ꯑꯃ ꯌꯥꯎꯔꯛꯑꯦꯀꯣ꯫ ꯁꯨꯝ ꯍꯥꯞꯄꯤꯔꯛꯑꯦ꯫ ꯑꯗ ꯁꯤꯗ ꯕꯦꯜꯠ ꯑꯃ ꯂꯩꯔꯦꯀꯣ꯫ ꯁꯤꯁꯤꯅ ꯌꯥꯎꯔꯝꯃꯤꯁꯦ꯫ ꯁꯤꯗ ꯕꯦꯜꯠ ꯂꯩꯔꯦ, ꯁꯤꯗ ꯁ꯭ꯇ꯭ꯔꯦꯞ ꯑꯦꯗꯖꯁ ꯇꯧꯅꯕ ꯑꯃ ꯂꯩꯔꯦ, ꯑꯗꯨꯒ ꯁꯤꯗ ꯔꯦꯗ ꯂꯥꯏꯠ ꯀꯩꯅꯣ ꯇꯧꯕꯒꯤ ꯑꯅꯣꯞ ꯀꯩꯅꯣꯗꯣ ꯂꯩꯔꯦꯀꯣ꯫ ꯒꯣꯒꯜꯁ ꯑꯃ ꯂꯩꯔꯦ, ꯑꯗꯨꯒ ꯃꯦꯅꯨꯋꯦꯜ ꯏꯟꯁꯇ꯭ꯔꯛꯁꯟ ꯑꯃ ꯂꯩꯔꯦꯀꯣ, ꯑꯗꯨꯒ USB charger ꯀꯩꯀꯥ ꯁꯤꯗ ꯂꯣꯏ ꯂꯩꯔꯦ꯫ ꯑꯗꯣ ꯌꯦꯡꯉꯁꯤ ꯃꯌꯥꯝ ꯀꯃꯥꯏꯅ ꯇꯧꯕꯅꯣ ꯍꯥꯏꯕꯗꯣ ꯑꯩ ꯍꯧꯖꯤꯛ ꯍꯥꯏꯐꯦꯠ ꯎꯠꯆꯔꯛꯀꯦ꯫ ꯄꯦꯀꯦꯖꯁꯤꯗ ꯃꯣꯏꯅ ꯍꯥꯞꯄꯛꯏꯁꯦ, ꯑꯩꯈꯣꯏꯒꯤ this package include red light therapy belt ꯑꯃ ꯍꯥꯞꯄꯤꯔꯛꯑꯦ, ꯄꯋꯥꯔ ꯀꯣꯔꯗ ꯑꯃ ꯍꯥꯞꯄꯤꯔꯛꯑꯦ, ꯑꯗꯥꯞꯇꯔ ꯑꯃ ꯍꯥꯞꯄꯤꯔꯛꯑꯦ, ꯑꯗꯒꯤ ꯑꯦꯗꯖꯁꯇꯦꯕꯜ ꯑꯦꯂꯥꯁꯇꯤꯛ ꯁ꯭ꯇ꯭ꯔꯦꯞ ꯑꯃ ꯍꯥꯞꯄꯤꯔꯛꯑꯦ, ꯃꯦꯅꯨꯋꯦꯜ ꯑꯃ ꯍꯥꯞꯄꯤꯔꯛꯑꯦ, ꯑꯗꯨꯒ ꯑꯩꯈꯣꯏꯒꯤ ꯗꯦꯗꯤꯀꯦꯇꯦꯠ ꯁꯟꯒ꯭ꯂꯥꯁꯦꯁ ꯑꯃ, ꯑꯩꯈꯣꯏ ꯃꯤꯠ ꯄ꯭ꯔꯣꯇꯦꯛ ꯇꯧꯅꯕ ꯑꯗꯨꯝ ꯍꯥꯞꯄꯛꯑꯦꯀꯣ꯫ ꯑꯗꯨꯒ ꯃꯥꯒꯤ ꯀꯩꯀꯥ ꯁꯤꯁꯦ ꯀꯃꯥꯏꯅ ꯁꯤꯖꯤꯟꯅꯕꯅꯣ ꯑꯗꯣ ꯍꯥꯏꯐꯦꯠ ꯌꯦꯡꯉꯁꯤ꯫ ꯁꯤꯗ ꯂꯣꯏꯅ ꯃꯣꯏꯒꯤ ꯃꯦꯅꯨꯋꯦꯜ ꯏꯟꯁꯇ꯭ꯔꯛꯁꯟ ꯍꯥꯞꯄꯛꯑꯕꯅꯤꯅ ꯍꯥꯟꯅ ꯇꯧꯗ꯭ꯔꯤꯉꯩꯗ ꯑꯩꯈꯣꯏꯒꯤ ꯀꯩꯅꯣ, ꯑꯩꯈꯣꯏꯒꯤ ꯍꯥꯟꯅ ꯌꯦꯡꯉꯒ ꯇꯧꯕꯅ ꯐꯩ꯫ ꯑꯗꯨꯅ ꯁꯤꯒꯤ ꯃꯦꯅꯨꯋꯦꯜ ꯏꯟꯁꯇ꯭ꯔꯛꯁꯟꯁꯤ ꯑꯃ ꯍꯥꯞꯄꯤꯔꯛꯑꯦ, ꯌꯦꯡꯉꯁꯤ꯫ ꯁꯤꯁꯦ ꯀꯣ, ꯃꯣꯏꯁꯦ ꯑꯩꯈꯣꯏ 360 ꯄꯤꯁꯦꯁ LED ꯗꯥꯏꯑꯣꯗꯅꯤꯀꯣ꯫ ꯑꯗꯨꯒ equipment with special sunglasses to protect your eyes, sunglass ꯑꯃ ꯍꯥꯞꯄꯤꯔꯛꯑꯦ ꯑꯩꯈꯣꯏ ꯃꯤꯠ ꯄ꯭ꯔꯣꯇꯦꯛ ꯇꯧꯅꯕꯀꯣ꯫ ꯑꯗꯨꯒ 660 nm red light, 850 nm infrared light ꯀꯣ꯫ ꯌꯦꯡꯉꯁꯤ ꯀꯃꯥꯏꯅ ꯁꯤꯖꯤꯟꯅꯩ ꯑꯗꯣꯀꯣ꯫ ꯃꯌꯥꯝ, ꯑꯩ ꯍꯧꯖꯤꯛ ꯐꯥꯔꯦ꯫ ꯑꯗꯣ ꯔꯦꯗ ꯂꯥꯏꯠ ꯊꯦꯔꯥꯄꯤꯅꯦꯅ ꯑꯩꯈꯣꯏꯒꯤ ꯃꯤꯠ ꯄ꯭ꯔꯣꯇꯦꯛꯁꯟ ꯑꯣꯏꯅꯕ ꯃꯣꯏꯅ ꯁꯟꯒ꯭ꯂꯥꯁ ꯎꯄꯛꯄꯁꯦ, ꯄꯤꯔꯛꯄꯁꯦ, ꯁꯤꯁꯦ ꯎꯞꯁꯜꯂꯒꯦꯀꯣ꯫ ꯑꯗꯨ ꯁꯤꯗ ꯄ꯭ꯂꯒꯀꯤ ꯂꯩꯔꯦꯀꯣ꯫ ꯁꯤꯗ ꯁꯦꯀꯦꯟ 3 ꯅꯝꯗꯨꯕ꯫ ꯊꯥꯔꯦꯀꯣ ꯁꯤꯁꯦ꯫ ꯑꯗꯣ ꯁꯤ ꯈ꯭ꯋꯥꯡꯗꯪ ꯇꯧꯗ꯭ꯔꯁꯨ ꯌꯥꯏ꯫ ꯑꯩꯈꯣꯏꯒꯤ, ꯀꯩ ꯍꯥꯏꯇꯥꯔꯦ, ꯈ꯭ꯋꯥꯡꯁꯨ ꯌꯥꯔꯦ, ꯑꯗꯒꯤ ꯁꯣꯜꯗꯔꯁꯨ ꯌꯥꯔꯦ, ꯑꯩꯈꯣꯏꯒꯤ ꯖꯣꯏꯟ ꯄꯦꯟ, ꯑꯗꯒꯤ ꯕꯦꯛ ꯄꯦꯟ, ꯑꯗꯒꯤ ꯄꯨꯛ ꯊꯤꯟꯕ, ꯑꯗꯒꯤ ꯑꯩꯈꯣꯏꯒꯤ ꯅꯦꯛ ꯑꯁꯥꯏ ꯀꯩꯀꯥ ꯂꯣꯏꯅꯃꯛ ꯌꯥꯔꯦꯀꯣ ꯁꯤꯁꯦ꯫ ꯑꯗꯨꯅ ꯀꯩ ꯍꯥꯏꯇꯥꯔꯦ, ꯉꯥꯏꯍꯥꯛꯇꯪ ꯌꯥꯝ ꯔꯤꯂꯤꯐ ꯑꯣꯏꯕ, ꯑꯩꯈꯣꯏꯒꯤ ꯌꯥꯝꯅ ꯃꯣꯏꯅ ꯁꯤꯗ ꯏꯟꯁꯇ꯭ꯔꯛꯁꯟꯁꯤꯗ, ꯃꯦꯅꯨꯋꯦꯜꯁꯤꯗ ꯂꯣꯏ ꯌꯥꯔꯦ, ꯀꯃꯥꯏꯅ ꯁꯤꯖꯤꯟꯅꯒꯗꯒꯦ ꯍꯥꯏꯕꯗꯣ꯫ ꯑꯩꯈꯣꯏꯒꯤ ꯀꯩꯅꯣ, ꯃꯤꯅꯤꯠ 20 ꯁꯤꯖꯤꯟꯅꯕ, ꯑꯗꯩ auto off, on and of ꯇꯧꯕ ꯌꯥꯕ ꯈꯣꯠꯄ ꯂꯣꯏꯅ ꯃꯦꯅꯨꯋꯦꯜꯁꯤꯗ, ꯏꯟꯁꯇ꯭ꯔꯛꯁꯟ ꯃꯦꯅꯨꯋꯦꯜꯁꯤꯗ ꯌꯥꯎꯔꯦ꯫ ꯑꯗꯨꯅ ꯁꯤꯁꯦ ꯇꯁꯦꯡꯅ ꯃꯣꯏꯒꯤ ꯁꯤꯒꯤ ꯔꯦꯁꯤꯅ ꯑꯩꯈꯣꯏꯒꯤ ꯀꯩ ꯍꯥꯏꯇꯥꯔꯦ, ꯅꯨꯡꯉꯥꯏꯕ ꯑꯃ, ꯑꯩꯈꯣꯏ ꯈꯤꯇꯪ ꯐꯃꯨꯡꯒ ꯁꯥꯔꯒ ꯌꯥꯝ ꯅꯨꯡꯉꯥꯏꯍꯟꯕ ꯑꯃ ꯄꯣꯛꯄꯗꯣ, ꯑꯗꯨꯃꯥꯏꯅ ꯇꯧꯋꯦ ꯁꯤꯁꯦ꯫ ꯍꯣꯏ, ꯑꯗꯨꯅ ꯖꯣꯏꯟ ꯄꯦꯟ, ꯑꯗꯒꯤ ꯑꯩꯈꯣꯏ ꯅꯨꯄꯤꯒꯤ ꯃꯦꯟ ꯑꯣꯏꯅ ꯑꯩꯈꯣꯏꯒꯤ ꯄꯦꯔꯦꯗ ꯇꯧꯕ ꯃꯇꯝꯗ ꯑꯩꯈꯣꯏ ꯀ꯭ꯔꯦꯝꯞ ꯇꯧꯕ ꯈꯣꯠꯄꯗꯣ, ꯑꯗꯨꯒꯤꯁꯨ ꯌꯥꯝꯅ ꯀꯥꯟꯅꯕ ꯑꯣꯏꯅꯤ꯫ ꯑꯗꯨꯒ ꯁꯣꯜꯗꯔꯁ, ꯕꯦꯛ, ꯑꯗꯒꯤ ꯑꯩꯈꯣꯏ ꯅꯥꯡꯒꯟꯗꯒ ꯂꯦꯡꯕ ꯈꯣꯠꯄ ꯃꯌꯥꯝꯗꯣ, ꯑꯗꯨ ꯍꯦꯟꯅ ꯀꯥꯟꯅꯍꯜꯂꯦ ꯁꯤꯁꯦ꯫ ꯁꯤꯁꯤꯅꯤ꯫ ꯁꯤꯒꯤ UTK infrared ꯑꯩꯈꯣꯏꯒꯤ ꯕꯦꯜꯠꯁꯦ ꯀꯩꯒꯨꯝꯕ ꯄꯥꯝꯕ ꯌꯥꯎ ꯇꯥꯔꯒꯗꯤ, ꯑꯗꯣ ꯃꯣꯏꯒꯤ UTK infrared ꯔꯦꯒꯤ ꯑꯩꯈꯣꯏꯒꯤ ꯀꯩ ꯍꯥꯏꯇꯥꯔꯦ, ꯑꯇꯣꯞꯄ ꯃꯌꯥꯝ, ꯄ꯭ꯔꯗꯛ ꯃꯌꯥꯝ ꯑꯃ ꯂꯩꯕꯅꯤꯀꯣ, ꯑꯗꯨꯁꯨ ꯑꯗꯨꯝ ꯌꯦꯡꯕꯤꯌꯨ꯫ ꯑꯗꯨꯒ ꯁꯤꯒꯤ ꯕꯦꯜꯠꯁꯦ ꯀꯩꯒꯨꯝꯕ ꯄꯥꯝꯕ ꯌꯥꯎ ꯇꯥꯔꯒꯗꯤ, ꯑꯩꯈꯣꯏꯒꯤ ꯀꯩꯅꯣꯗ ꯑꯩꯒꯤ ꯗꯤꯁꯀ꯭ꯔꯤꯞꯁꯟꯗ ꯆꯪꯕꯤꯌꯨ, ꯑꯗꯨꯒ ꯌꯦꯡꯕꯤꯌꯨ, ꯑꯩꯒꯤ ꯄ꯭ꯔꯗꯛ ꯂꯤꯡ ꯀꯩꯀꯥ ꯂꯣꯏꯅ ꯍꯥꯞꯆꯔꯝꯒꯦ꯫ ꯑꯗꯨꯒ ꯑꯗꯨꯝ ꯃꯌꯥꯝ ꯁꯤꯁꯦ ꯑꯗꯨꯝ ꯀꯥꯟꯅꯩꯌꯦꯅ ꯈꯜꯂꯦ ꯑꯩ ꯋꯥꯈꯜꯗ꯫ ꯑꯗꯨꯅ ꯑꯗꯨꯝ ꯑꯩꯈꯣꯏꯒꯤ ꯅꯨꯄꯤꯗꯪ ꯅꯠꯇꯕ ꯑꯩꯈꯣꯏꯒꯤ ꯈ꯭ꯋꯥꯡ ꯅꯥꯕ ꯈꯣꯠꯄ, ꯃꯁꯜ ꯅꯥꯕ ꯈꯣꯠꯄ ꯃꯌꯥꯝ ꯂꯩꯗꯅꯀꯣ, ꯑꯗꯨꯝꯕꯗ ꯌꯥꯝ ꯊꯤꯅ ꯀꯥꯟꯅꯕ ꯄꯣꯠ ꯑꯣꯏꯅꯤ꯫ ꯀꯩꯅꯣꯗꯣ ꯌꯥꯝ ꯋꯥꯔꯨꯔꯒ ꯁꯤ ꯉꯥꯏꯍꯥꯛꯇꯪ ꯔꯤꯂꯤꯐ ꯇꯧꯕ, ꯖꯁ 20 ꯃꯤꯅꯤꯠꯁꯃꯨꯛꯇꯪꯒ ꯐꯥꯔꯒ ꯂꯩꯔꯒ ꯍꯛꯆꯥꯡꯒꯤ ꯑꯋꯥꯕꯗꯣ ꯑꯗꯨ ꯈꯤꯇꯪ ꯀꯣꯛꯄꯗꯣ꯫ ꯑꯗꯨꯅ ꯁꯤꯁꯦ ꯑꯩꯒꯤ ꯋꯥꯈꯜꯗ ꯌꯥꯝ ꯀꯥꯟꯅꯕ ꯄꯣꯠꯅꯤ꯫ ꯑꯗꯨꯅ ꯃꯌꯥꯝ ꯑꯗꯨꯝ ꯑꯣꯔꯗꯔ ꯇꯧꯁꯟꯕꯤꯌꯨ, ꯑꯗꯨꯒ ꯌꯦꯡꯕꯤꯌꯨ꯫ ꯁꯝꯗ ꯁ꯭ꯄꯥꯏꯀꯤ ꯇꯧꯋꯤꯔꯥ? ꯌꯦꯡꯒꯦ, ꯁ꯭ꯄꯥꯏꯀꯤ ꯇꯧꯋꯦ꯫ ꯑꯗꯨꯝ ꯇꯦꯜꯂꯕꯅꯤꯅ ꯈꯔꯗꯤ ꯇꯥꯕ ꯋꯥꯠꯂꯦ꯫ ꯑꯩ ꯍꯦꯌꯔ ꯖꯦꯜ ꯍꯥꯞꯄꯤ꯫ I can put a hair gel for you. Hair cream ꯍꯥꯞꯄꯕꯅꯤ, hair cream. ꯍꯥꯞꯄꯕ? But ꯈꯔ ꯌꯨꯡꯕ ꯋꯥꯠꯂꯦ, ꯕꯠ ꯐꯖꯅ꯫ ꯌꯦꯡꯒꯦ, ꯌꯦꯡꯒꯦ꯫ ꯇꯥꯏꯌꯦ꯫ ꯑꯝꯇ ꯄꯣꯁ ꯇꯧꯔꯛꯑꯣ꯫ ꯁꯤ ꯀꯔꯤ? ꯁꯦ, ꯁꯣꯅꯤꯒꯤ ꯄꯣꯁ ꯑꯃ ꯌꯦꯡꯒꯦꯁꯦ꯫ ꯁꯣꯅꯤ ꯀꯃꯥꯏꯅ ꯁꯣꯅꯤꯒꯤ ꯇꯧꯕ? ꯈꯣꯡꯎꯞ ꯇꯣꯡꯒꯦ, ꯁꯣꯅꯤꯒꯤ ꯐꯤꯔꯨꯛ꯫ Okay, do the another pose. ꯑꯃꯒ ꯑꯃꯒ ꯇꯧ, ꯀꯃꯥꯏꯅ ꯇꯧ? ꯑꯃꯒ ꯁꯤꯗ ꯌꯦꯡꯉꯣ, ꯁꯤꯗ꯫ ꯀꯃꯥꯏꯅ ꯇꯧꯕ? ꯍꯥꯏ ꯂꯦꯞꯄ ꯇꯧ꯫ ꯁꯣꯅꯤꯛ, ꯃꯥꯏ ꯁꯣꯅꯤꯛꯁꯦ꯫ The standing one and then you do this. ꯁꯨꯃꯥꯏꯅ꯫ ꯍꯥꯏ ꯇꯧ, ꯍꯥꯏ ꯇꯧ꯫ ꯍꯥꯏ ꯇꯧꯕꯗꯣ꯫ ꯀꯃꯥꯏꯅꯅꯣ? ꯃꯥꯅ ꯀꯩꯅꯣ, ꯄꯤꯖꯥ ꯇꯧꯗꯣꯏꯔꯣ, ꯀꯩꯅꯣ ꯇꯧ꯫ Okay, what do you want me to go and buy for you guys? ꯑꯩ ꯀꯩ ꯂꯩꯔꯣ ꯍꯥꯏꯅꯣ ꯑꯉꯥꯡ ꯃꯌꯥꯝꯒꯤ? No cheese pizza. Cheese pizza ꯆꯥꯅꯤꯡꯗꯦ꯫ Get Pizza Hut. Get Pizza Hut. Okay, pepperoni? You want hot dog ꯄꯥꯝꯕ꯭ꯔꯥ, ꯄꯤꯖꯥ ꯇꯧꯕ ꯄꯥꯝꯕ꯭ꯔꯥ? Actually, I think you should get Domino's. Huh? Should you get Domino's? ꯊꯦꯡꯉꯦ, ꯊꯦꯡꯉꯦ, ꯂꯧꯔꯣ, No, just tell me what pizza you want. Pick up ꯇꯧꯔꯣ꯫ I want pepperoni and chicken pizza. Pepperoni and chicken pizza? But chicken pizza and ꯇꯥꯃꯣ ꯍꯥꯏꯌꯣ, ꯊꯦꯡꯉꯦ, ꯃꯣꯏ ꯃꯤ ꯂꯥꯛꯅꯔꯅꯤ꯫ Okay, ꯃꯤ ꯂꯥꯛꯑꯅꯤ꯫ Oh, and pineapple, and pineapple. ꯊꯧꯕꯩ ꯍꯧꯖꯤꯛ ꯃꯃꯥꯟꯅꯕ, ꯃꯃꯥꯟꯅꯕꯤ ꯂꯥꯛꯄ ꯍꯧꯔꯦ꯫ Oh. Different colors. Yeah, different color. So, I think we have only one color, right? ꯍꯔꯥꯎꯕꯗ ꯂꯣꯏꯔꯦ꯫ ꯇꯨꯗꯕ, ꯅꯪ ꯍꯔꯥꯎꯕ꯭ꯔꯣ? ꯍꯔꯥꯎꯕ꯭ꯔꯣ? ꯑꯁꯦꯡꯕꯒꯤ? ꯑꯩꯈꯣꯏꯒꯤ ꯂꯩꯀꯥꯏꯒꯤ ꯃꯃꯥꯟꯅꯕ ꯂꯩꯀꯥꯏ ꯃꯃꯥꯟꯅꯕꯤ ꯃꯌꯥꯝꯗꯨꯁꯤꯅ꯫ ꯁꯤꯗ ꯉꯥꯏꯗ ꯁꯤ ꯄꯥꯔꯇꯤꯁꯦ꯫ ꯁꯤ ꯄꯥꯔꯇꯤꯁꯦ ꯉꯥꯏꯕꯗ ꯃꯥ ꯇꯨꯝꯕꯒ ꯌꯥꯗ꯭ꯔꯕꯅꯦ꯫ Oh yeah, let's do one thing. This is for the girls, right? And the bright one is for the boys. Emiliano. Emiliano. What do you want, Ursula? You want cheese or you want pepperoni? Annette? Your name What's your name with the broken teeth? Yeah, with the broken teeth. Say hi, Ursula. Okay, you want cheese or you want pepperoni? Give me lemonade. Not hungry? Hi ꯍꯥꯏꯔꯛꯀꯗꯧꯕ꯫ Hello ꯍꯥꯏꯔꯒ ꯌꯦꯡꯒꯦ, ꯌꯦꯡꯒꯦ꯫ Why did you put a ruffle on your Say loudly. Why did you put a ruffle on your pizza lip? Why didn't you tell your name? Say, say. My name is Winston. Right? Who's your best friend? Huh? Who at home? Who is your best friend ꯍꯪꯉꯤꯁꯦ ꯌꯦꯡꯉꯣ꯫ Okay, tell, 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 tell. I'm asking, school or home? Yeah, school or home? Home. Kids. I decide between Dylan or him. ꯑꯣ, ꯂꯥꯛꯑꯦ, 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 ꯂꯥꯛꯑꯦ꯫ ꯂꯥꯛꯑꯦ, ꯂꯥꯛꯑꯦ꯫ Hi, say, tell me your name first. Yeah, say hi. Hi. Tonton, why you are late? ꯀꯅꯥꯅ ꯊꯤꯜꯂꯛꯀꯦ? ꯀꯅꯥꯅ ꯊꯤꯜꯂꯛꯀꯦ? Mommy, where is the mommy? She go away? Cheese pizza or Okay. Pepperoni pizza? Madeline, come here. You want cheese pizza or pepperoni? Winston said Dylan is his best friend and my best friend, so two best friends. Oh, yeah, it's okay. ꯑꯊꯧꯕꯒꯤ ꯙꯞꯁꯦꯀꯣ꯫ ꯄꯤꯖꯥꯁꯦ ꯑꯩꯉꯣꯟꯗ ꯃꯥꯅ ꯈꯜꯂꯤꯅꯦ, ꯆꯤꯁ ꯄꯤꯖꯥ ꯑꯃꯒ ꯁꯤꯅ ꯄꯦꯄꯔꯣꯅꯤ ꯄꯤꯖꯥ ꯑꯃ ꯂꯩꯔꯦꯅ꯫ ꯑꯃꯅ ꯆꯤꯁ ꯄꯤꯖꯥ ꯑꯃ ꯂꯩꯔꯦ꯫ ꯑꯉꯥꯡ ꯆꯥꯕ ꯆꯥꯗꯕ ꯌꯥꯎꯔꯤ꯫ ꯑꯉꯥꯡꯁꯤꯗ ꯃꯥ ꯂꯥꯛꯇꯧꯕꯩ ꯇꯥꯏꯞꯅꯦꯕ ꯃꯥ ꯑꯉꯥꯡ ꯈꯟꯖꯩꯁꯦ꯫ 30ꯃꯨꯛ ꯂꯥꯛꯀꯗꯧ ꯇꯥꯏꯞ ꯑꯅꯤꯁꯦ꯫ ꯐꯔꯦ, ꯐꯔꯦ, ꯅꯣꯏ ꯆꯥꯔꯣꯀꯣ, ꯑꯦꯟꯖꯣꯏ ꯇꯧꯔꯣ꯫ Have fun, guys. ꯀꯗꯥꯏꯅꯣ? ꯏꯁ, ꯁꯤ ꯈꯤꯇꯪꯒꯤꯔꯣ ꯃꯥꯅ ꯍꯥꯏꯁꯦ? ꯌꯦꯡꯒꯦ, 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 show me. I don't feel anything. Yeah, you're strong. Only a tiny, tiny bit. Yeah, tiny, tiny. ꯅꯨꯄꯤ ꯃꯆꯥ ꯃꯌꯥꯝ ꯑꯃ ꯄꯨꯟꯁꯟꯈ꯭ꯔꯦ, ꯅꯨꯄꯥ ꯃꯆꯥ ꯃꯌꯥꯝ ꯑꯃ ꯄꯨꯟꯈ꯭ꯔꯦ꯫ ꯑꯍꯦꯟꯕꯁꯦ ꯃꯁꯥ ꯈꯨꯐꯁꯦ ꯌꯦꯡꯉꯣ, ꯆꯥꯛꯈꯨꯏ ꯃꯔꯤ ꯄꯨꯔ ꯂꯥꯛꯑꯦꯕ, ꯒꯔꯥꯖ ꯁꯣꯝꯗꯒꯤ ꯁꯣꯝ ꯅꯥꯀꯟꯗꯩ ꯂꯥꯞꯅ꯫ ꯄꯄꯥ, ꯅꯪꯅ ꯄꯨꯔꯛꯑꯣ ꯍꯥꯏꯔꯣ? ꯑꯩꯈꯣꯏ ꯌꯨꯝꯗꯪ ꯄꯨꯔꯛꯑꯦ ꯑꯗꯨꯕꯨ꯫ See, the girls, they've started playing now. Boys, why don't you figure out what to play? Figure out. Tag? Or you're gonna play, yeah, you can play tag. Or you're gonna play a silence game. Huh? ꯃꯣꯏ I win. I win. He said no first. Tonton, ꯀꯩ ꯁꯥꯟꯅꯒꯦ ꯍꯥꯏꯅꯣ ꯅꯪ? ꯕꯣꯜ ꯀꯥꯎꯔꯤꯁꯤꯗꯤ꯫ ꯃꯌꯥꯡꯁꯦ ꯀꯪꯕꯅꯦ, ꯎꯏ ꯎꯏ ꯄꯥꯏꯈꯠꯂꯤꯁꯦ ꯎꯔꯕ? ꯃꯥ ꯉꯝꯅꯤꯅ ꯈꯜꯂꯤꯕ꯫ ꯇꯧ, ꯇꯧ, ꯌꯦꯡꯒꯦ, ꯌꯦꯡꯒꯦ꯫ ꯑꯦꯛꯁꯔꯁꯥꯏꯁ, ꯄꯨꯔꯥ ꯑꯁꯦꯡꯕ ꯑꯦꯛꯁꯔꯁꯥꯏꯁꯅꯦ ꯑꯗꯣ꯫ ꯃꯥ, ꯍꯤꯅꯤꯍꯦ꯫ ꯑꯗꯨ ꯅꯨꯡꯇꯤꯒꯤ ꯆꯣꯡꯉꯣ ꯇꯥꯃꯣꯅ꯫ ꯃꯌꯦꯡ ꯇꯥꯅꯦꯕ, ꯍꯛꯆꯥꯡ ꯌꯥꯝ ꯐꯅꯦꯕ꯫ ꯃꯣꯏꯁꯦ ꯒꯔꯜꯁ ꯑꯦꯟ ꯕꯣꯏꯁꯀꯤ ꯀꯩꯅꯣꯅꯦ, ꯁꯣꯀꯔ ꯕꯣꯜ ꯀꯥꯎꯅꯕꯤꯅꯦ ꯇꯧꯔꯤꯁꯦ꯫ Bro, guys. Donut. I'm gonna cut it. Donut, ꯆꯥꯔꯣ, donut. Can I drink something? Yes. Lemonade juice. What's the point of this? ꯍꯥ? ꯑꯣ, ꯃꯣꯏ ꯒꯦꯝꯒꯤꯅꯦ, ꯍꯣꯔꯦꯟ ꯒꯦꯝ ꯇꯧꯗꯣꯏꯅꯦ꯫ ꯒꯦꯝꯗꯣ ꯍꯦꯟꯅ ꯕꯣꯜ ꯌꯥꯝ ꯀꯥꯝꯕ ꯃꯤꯗꯣ, ꯑꯗꯨ ꯄ꯭ꯔꯥꯏꯖ ꯄꯤꯗꯧꯕ꯫ This one? Esela, donuts. Why don't you line up, guys? Line up, line up, line up, line up, line up, line up. ꯑꯊꯧꯕ, don't cut the line. ꯍꯦ, ꯑꯩꯒꯤꯗꯨꯗ ꯕꯦꯒꯇꯨꯗ ꯕꯦꯂꯨꯟꯗꯩ ꯀꯩꯗꯩ ꯂꯣꯏ ꯌꯥꯎꯔꯝꯅꯦ꯫ ꯕꯦꯂꯨꯟꯁꯨ ꯌꯥꯎꯔꯛꯄ꯭ꯔꯣ ꯅꯪ? ꯕꯦꯂꯨꯟꯅꯦ꯫ ꯑꯣ, ꯕꯕꯜ ꯁꯥꯟꯅꯍꯟꯒꯦ꯫ ꯁꯣꯅꯤꯌꯥꯅ ꯁ꯭ꯄꯣꯟꯁꯔ ꯇꯧꯔꯤꯅꯦ ꯕꯕꯜꯒꯤ꯫ ꯉꯔꯥꯡ ꯑꯩ ꯀꯣꯛ ꯉꯥꯎꯔꯤꯅꯦ ꯏꯕꯥꯅꯤ ꯊꯦꯡꯅꯕꯗꯣ꯫ ꯃꯥ ꯏꯕꯦꯝꯃ, ꯑꯩ ꯌꯥꯝ ꯊꯨꯅ ꯍꯜꯂꯛꯑꯦ ꯑꯗꯨꯝ꯫ ꯀꯣꯛ ꯉꯥꯎꯗꯅ ꯑꯩ ꯀꯣꯟꯅ ꯂꯩꯖꯔꯨꯔꯒꯦꯅ꯫ ꯐꯝꯃ ꯆꯥꯎ ꯌꯥꯗ꯭ꯔꯣ ꯅꯕꯥꯅꯤ? ꯑꯊꯨꯕꯗꯣ ꯆꯦꯟꯗ ꯌꯥꯗ꯭ꯔꯕꯣ? ꯁꯤꯁꯦ ꯍꯥꯎꯕꯅꯦ꯫ ꯑꯗꯨꯅꯦ ꯍꯥꯏꯗꯣ꯫ ꯁꯤ ꯑꯉꯥꯡ ꯆꯥꯕ ꯌꯥꯔꯣꯏ꯫ ꯁꯤ ꯑꯍꯟꯒꯤ ꯑꯣꯏꯔꯁꯦ ꯁꯦ꯫ ꯑꯉꯥꯡ ꯃꯌꯥꯝꯁꯦ ꯉꯁꯤ ꯐꯖꯅ ꯆꯥꯕꯗ ꯂꯣꯏꯔꯅꯤ꯫ ꯑꯥꯏꯁ ꯀ꯭ꯔꯤꯝ ꯑꯃꯨꯛ ꯆꯥꯒꯗꯧꯔꯦ꯫ Ice cream time now. Are you putting in the cone or in the cup? ꯀꯞꯇ ꯍꯥꯞꯄꯒꯦ꯫ Okay. ꯀꯣꯟ ꯂꯩꯍꯧꯗꯔꯦ꯫ Oh, we didn't get the cones? Okay, line up. Line up. Oh, it's gonna melt. So I forgot to buy the cone, so I'll give you in the cup, okay? Of course, it's gonna melt. ꯈꯔ ꯍꯥꯞꯄꯤꯌꯣ꯫ ꯍꯥꯞꯄꯤꯗꯨꯅꯦ꯫ ꯑꯩ ꯍꯥꯞꯄꯤꯒꯦ ꯂꯥꯛꯑꯣꯁꯦ꯫ ꯅꯪꯗꯣ ꯀꯨꯏꯅ ꯆꯪꯉꯅꯤ꯫ ꯅꯪ ꯍꯥꯞꯄꯤꯒꯦꯔꯥ? Let him take it. ꯍꯥ? Okay. ꯑꯦ, ꯇꯣꯟꯇꯣꯟ ꯌꯦꯡꯉꯣ꯫ ꯀꯌꯥ ꯆꯥꯗꯣꯏꯕ ꯃꯥ? How much you want, Tonton? Okay. That much. What the heck? Is that much? That much? Only one scoop? Only one scoop? How much you want? Are you sure? Three. Three scoop. Yeah. Should I just give the entire thing? No. No. Why don't you introduce yourself? Wait, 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 wait. Madeline, ꯇꯥꯅꯤ, Madeline, Madeline, ꯇꯥꯅꯤ, Madeline, Madeline, ꯇꯥꯅꯤ, Madeline. Okay, Gracie, introduce yourself. My name is Gracie. I have a friend named Madeline. Listen, listen. Listen, guys. There is a prize for the one girl and one boy. Two prizes. One for a boy and one for a girl. The one who behaves the most. Three chances. Let's see who can put the maximum inside the hole. Okay? Prize ꯄꯤꯗꯣꯏꯔꯣ ꯁꯦ? One. Okay. Zero, Archila. Madeline. Oh! Turn, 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 turn. One more, last chance. Yeah. Okay, now, zero. Nobody has scored. Done. Athouba's turn. Athouba, you can do this. Oh. Okay. ꯃꯤ ꯍꯤꯌꯔ ꯁ꯭ꯇꯥꯏꯜ ꯇꯧꯕꯅ ꯇꯧꯔꯤꯅꯤꯅꯦ꯫ Oh! Oh my God. One more. ꯑꯁ, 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 ꯑꯁ꯫ ꯏꯃꯥ ꯏꯕꯦꯝꯃ꯫ Athouba is the first to score. Behind us. Athouba score one. Okay. Wait. Yeah, they get back in line. Last chance. Last chance. ꯀꯩꯕ ꯃꯣꯏ ꯑꯉꯥꯡꯗꯣ ꯃꯃꯤꯡꯗꯣ ꯑꯩ ꯀꯧ Ah. Look at the other hand. Prince, ꯅꯪ ꯑꯝꯇ ꯆꯪꯗ꯭ꯔꯤꯕꯣ? ꯍꯩꯃꯥ꯫ Prince, Prince. ꯑꯊꯧꯕ, ꯄ꯭ꯔꯤꯟꯁ, ꯂꯥꯛꯑꯣ꯫ ꯏꯂꯤꯌꯥꯅꯣ, ꯅꯪꯗꯤ ꯌꯥꯎꯗ꯭ꯔꯥ? ꯃꯅꯤꯄꯨꯔꯤ ꯉꯥꯡꯁꯜꯂꯨ ꯌꯦꯡꯉꯣ꯫ Are you going to participate the game? Okay, hey, guys. Are you going to participate the game? Here's the rule. See, Here's the rule. Athouba daddy is going to tell you. See, listen, listen, guys, listen. What are we playing? See, listen the rule. ꯍꯥꯟꯅ ꯍꯥꯏꯌꯣ ꯃꯣꯏꯗ꯫ Okay, I want to play this song, and without looking at you, I want to say like this, okay? Quick game. And you're gonna dance, okay? You have to stop dancing. Whoever continues dancing after I stop will be out of the game. I want Squid Game. Squid Game song. No, first this game. First this game. First this game. First this game. Go, go, listen. You know the rule? Yeah. Okay. Shall we start now? On your mark. When I say Go, go there, go there. Here, here, here. Dancing, okay? Here. Dance, dance. But dance. Dance there, dance there. You don't have to come near me. ꯈꯔ ꯂꯩꯈꯠꯂꯣ, ꯈꯔ ꯂꯩꯈꯠꯂꯣ꯫ You have to be very careful. This time I'm giving you a chance, okay? Next time. And you can't blink your eyes also. What? Yes. What if something goes in my eye? Then you can't stop it for too long. See that? Hey, hey, dance, dance, dance. Dance, dance, dance. Close your eyes the whole time. Prince ꯌꯥꯝ ꯍꯩꯅꯦ꯫ Duduba and Duduba also out. Hey, wait, wait, wait. Dance, dance. But ꯑꯊꯧꯕ out, ꯑꯊꯧꯕ out. ꯑꯅꯤꯁꯦ ꯌꯥꯝ ꯍꯩꯕꯅꯤꯀꯣ, ꯅꯍꯥꯟꯁꯨ ꯃꯣꯏꯅ ꯇꯥꯏꯀꯣ꯫ ꯂꯥꯎꯅ ꯑꯃꯨꯛ ꯊꯥꯎꯑꯣ, ꯑꯗ ꯅꯦꯝꯅ ꯑꯃꯨꯛ ꯊꯥꯎꯑꯣ, ꯃꯣꯏ ꯀꯟꯐ꯭ꯌꯨꯁ ꯆꯠꯅꯕ꯫ I think Ursula move, yeah. So, Annette win! Yeah, Annette! Annette win! For the musical dance winner. Annette! Yeah! Annette, show me your prize! Yay! All right. This is really good now. ꯍꯥꯎꯕꯅꯦ, Madeline. Are you sure? This is really yummy. Watermelon ꯀꯩꯀꯥ ꯌꯥꯎꯕꯅꯦ꯫ This is I'll try it. Cherry lemonade. Yeah. Thank you. I want to take a break. ꯑꯗꯨ ꯆꯥꯍꯜꯂꯒ ꯕ꯭ꯔꯦꯛ ꯂꯧꯍꯜꯂꯣ, ꯅꯠꯇ꯭ꯔꯗꯤ ꯋꯥꯟꯊꯔꯅꯤ꯫ It's really good. Try it. ꯃꯃꯥ ꯃꯄꯥꯁꯤꯡꯗꯣ ꯍꯣꯔꯦꯟ ꯍꯔꯥꯎꯔꯅꯤ꯫ ꯋꯥ ꯉꯥꯡꯅꯗꯕꯤꯗ ꯄꯣꯞ ꯄꯣꯞ ꯇꯨꯝꯈ꯭ꯔꯅꯤ ꯁꯤꯡꯁꯦ꯫ ꯋꯥꯟꯊꯔꯅꯤ꯫ ꯑꯉꯥꯡ ꯍꯔꯥꯎꯅꯕ ꯇꯧꯔꯤꯕ ꯗꯟꯗꯤ ꯃꯌꯥꯝꯁꯦ ꯌꯦꯡꯉꯣ, ꯍꯥ? ꯑꯗꯨꯅꯦ ꯍꯥꯏꯗꯣ꯫ ꯑꯁꯦꯡꯕꯗꯤ ꯃꯣꯏ ꯁꯝꯃꯔ ꯚꯦꯀꯦꯁꯟꯅꯤꯅ ꯃꯅꯤꯄꯨꯔꯗꯗꯤ ꯃꯕꯣꯛꯀꯤ ꯃꯌꯨꯝꯗ ꯆꯠꯂꯨꯕ ꯈꯣꯠꯂꯨꯕ ꯃꯌꯥꯝ ꯇꯧꯋꯤꯗꯅ꯫ ꯁꯤꯗꯗꯤ ꯂꯩꯖꯗ꯭ꯔꯕꯅꯤꯅ ꯃꯣꯏ ꯍꯔꯥꯎ꯫ ꯍꯦ, ꯑꯊꯧꯕ! ꯍꯔꯥꯎꯔꯦꯅ? ꯅꯪ ꯂꯣꯏꯔꯦ? ꯀꯨꯆꯨꯗꯣ? Are you done? ꯀꯨꯆꯨꯗꯣ ꯀꯩꯅꯣ ꯃꯆꯨ ꯑꯣꯜꯂꯦ꯫ ꯀ꯭ꯔꯤꯁꯅ ꯃꯆꯨ ꯑꯣꯜꯂꯦ꯫ Party is 9 hours. 9 hours ꯇꯧ, ꯇꯧ꯫ 9 hours? Yeah. ꯍꯥꯎꯕ꯭ꯔꯥ? Wait a minute. ꯍꯥꯎꯕ꯭ꯔꯥ ꯀꯩꯅꯣ? Wait a minute, ꯍꯥꯎꯋꯤ꯫ Second. Game. The next game. Okay, so Listen, Ursula. We're gonna get one balloon. And you're going to blow it so that you can make the biggest balloon. Whoever makes the biggest balloon wins. I can't even blow a finger. Why? Gonna try now. You're selecting something. You have to make sure that the gas doesn't come out from your back, though, okay? I can do it. Princeton ꯀꯩꯗꯧꯔꯒꯦ? We'll choose the bigger one. Princeton ꯀꯩꯗꯧꯔꯕ? ꯀꯩꯗꯧꯔꯦ ꯄ꯭ꯔꯤꯟꯁꯇꯟꯗꯤ? ꯒ꯭ꯔꯦꯁꯤ, ꯒ꯭ꯔꯦꯁꯤꯁꯨ ꯆꯥꯎꯋꯦ, ꯃꯥ꯫ Doing really good. Oh, ꯃꯥ꯫ ꯑꯊꯧꯕ, what happened? I suck. ꯌꯥꯗ꯭ꯔ ꯃꯥꯜꯂꯦ ꯃꯥꯒꯤ꯫ Go. You can choose other one. ꯃꯥꯅꯤ ꯃꯆꯥ ꯑꯃ ꯈꯜ ꯂꯩꯔꯝꯃꯦꯗꯨꯅꯅꯦ꯫ You can choose another one. Little better. That one doesn't go, I think. ꯑꯣ, ꯃꯥꯏ ꯆꯥꯎꯅ ꯆꯥꯎꯖꯔꯀꯥꯟꯗ꯫ ꯑꯣ꯫ Three, three, two, one, zero. Yes, okay. ꯌꯦꯡꯉꯁꯤ꯫ Gracie is the winner. Yeah, Gracie is the winner. Duduba is second. Yay! And Annette and Madeline is sponsor. Yeah. Sponsored by Sponsored by Gracie Mommy. And Gracie get it. Whoever makes the biggest bubble wins. I want pink. You want pink? I can make the biggest. ꯑꯣ, ꯅꯨꯄꯤꯅ ꯄꯤꯡꯒꯨꯝꯕ ꯄꯤꯔꯣ, ꯅꯨꯄꯥꯅ ꯕ꯭ꯂꯨꯒꯨꯝꯕ ꯄꯤꯔꯣ꯫ Oh, yes. Whoever makes the biggest bubble wins. I compete anyway. Because the only important thing is Yes, Gracie, you are right. What is that? ꯑꯊꯧꯕ, ꯅꯪꯒꯤ ꯕꯕꯜ ꯂꯧꯔꯣ, bubble. You blow too fast, it won't be big balloon. You have to make a really big one. ꯍꯩꯅꯦꯍꯦ, ꯗꯨꯗꯨꯕꯁꯦ ꯍꯩꯅꯦꯍꯦ꯫ Wow, nice, Gracie. Oh, no, don't break the balloons. No, I almost made a big one. I wanna blow one. I wanna blow one. No, Annette is still big. I wanna blow one. I wanna blow one. ꯀꯩ ꯒꯦꯝꯅꯣ? Drawing contest. ꯑꯣ, ꯗ꯭ꯔꯣꯌꯤꯡ ꯀꯟꯇꯦꯁ ꯇꯧꯅꯤ꯫ ꯑꯊꯧꯕꯅ ꯍꯥꯏꯕ ꯂꯣꯏ ꯏꯟꯗꯧꯅꯤ ꯃꯤ ꯃꯥ꯫ ꯑꯗꯒꯤ, Oh my God, he's huge. ꯑꯃꯗꯤ ꯉꯥꯏꯖꯔꯛꯏꯅꯦ ꯁꯤ ꯄꯥꯔꯇꯤ꯫ Drawing contest. ꯑꯣ, ꯌꯥꯏ, ꯌꯥꯏ, ꯗ꯭ꯔꯣꯌꯤꯡ ꯀꯟꯇꯦꯁ ꯇꯧꯁꯦ꯫ ꯑꯉꯥꯡꯁꯤꯡꯁꯦ ꯃꯀꯣꯛ ꯐꯖꯅ ꯊꯥꯗꯔꯤ꯫ ꯌꯦꯛꯏ, ꯌꯦꯛꯏ, ꯑꯃꯁꯤꯗ ꯁꯣꯅꯤꯛꯅꯦ ꯌꯦꯛꯇꯣꯏꯁꯦ꯫ ꯒ꯭ꯔꯦꯁꯤꯅ ꯀꯩꯅꯣ ꯌꯦꯛꯏꯁꯦ, ꯌꯥꯝ ꯍꯩꯔꯤ ꯑꯉꯥꯡꯁꯤꯡꯁꯦ, ꯐ꯭ꯔꯦꯟꯁ ꯀꯥꯏꯅ ꯊꯥꯔꯤ, ꯌꯥꯝ ꯐꯖꯔꯤ꯫ ꯃꯦꯗꯂꯥꯏꯟꯅ ꯀꯩꯅꯣ ꯌꯦꯛꯏꯁꯦ? ꯃꯥꯁꯦ ꯃꯦꯗꯂꯥꯏꯟꯁꯦ ꯅꯨꯄꯤ ꯃꯁꯛ ꯐꯖꯕꯤ ꯑꯃ ꯌꯦꯛꯏ꯫ ꯄ꯭ꯔꯤꯟꯁꯅ ꯑꯃꯨꯛ ꯌꯦꯛꯄ ꯍꯧꯔꯤ ꯃꯥꯏꯁꯦ꯫ ꯑꯗꯒꯤ ꯍꯧꯖꯤꯛ ꯗꯨꯗꯨꯕꯅ ꯋꯥꯈꯜ ꯊꯥꯗ ꯊꯥꯗꯔꯒ ꯁꯤꯗ ꯎ ꯄꯥꯝꯕꯤꯗꯒ ꯌꯦꯡ ꯌꯦꯡꯗꯅ ꯋꯥꯈꯜꯁꯦ ꯊꯥꯗ ꯊꯥꯗ ꯃꯪ ꯃꯪꯉꯒ ꯃꯥ ꯀꯩꯅꯣꯝ ꯌꯦꯛꯏ꯫ ꯋꯥꯈꯜꯁꯦ ꯑꯔꯣꯏꯕꯤꯅꯤ ꯃꯥꯅ ꯊꯥꯗꯩꯁꯦ, ꯑꯣꯏꯅꯥꯅꯅꯤ ꯃꯥꯅ ꯇꯧꯗꯣꯏꯁꯦ꯫ ꯍꯥ? ꯅꯪ ꯇꯧꯔꯤꯗꯣ? ꯋꯥꯇꯔ ꯕꯦꯂꯨꯟ ꯊꯨꯒꯥꯏꯔꯣ ꯅꯪꯅ? ꯅꯪꯅ ꯅꯊꯟꯗ ꯁꯥꯟꯅ ꯂꯩꯕꯁꯤꯗ꯫ ꯗꯨꯗꯨꯕ, ꯅꯪ ꯃꯤꯅꯤꯠ 2 ꯈꯤꯇꯪ ꯉꯥꯏꯔꯦ, ꯅꯪ ꯋꯥꯇꯔ ꯕꯦꯂꯨꯟ ꯁꯥꯟꯅꯩꯔꯣ ꯅꯪ ꯉꯁꯥꯏ ꯅꯊꯟꯗ ꯑꯗꯨꯁꯨ? ꯑꯁ, ꯌꯦꯡꯉꯨꯅꯦ, ꯄꯄꯥꯁꯦ ꯍꯩꯇ꯭ꯔꯦ ꯌꯦꯡꯉꯣ꯫ ꯏꯁ, ꯏꯁ꯫ ꯁꯤ ꯃꯩꯇꯩꯒꯤ ꯏ ꯑꯃ ꯌꯥꯎꯕꯒꯤ ꯐꯨꯠ ꯀꯩꯅꯣꯁꯦ, ꯁꯣꯀꯔꯁꯦ ꯂꯣꯏ ꯍꯩꯕꯅꯦ꯫ ꯀꯩꯗꯧꯗꯨꯕ? ꯀꯩꯗꯧꯗꯨꯕ? Water balloon. ꯅꯣ, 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 ꯆꯣꯠꯂꯒ ꯑꯃꯨꯛ ꯀꯛꯄꯅꯤ, ꯀꯥꯟꯅꯗꯦ꯫ After, well, ꯃꯤ ꯂꯣꯏꯅꯃꯛ ꯆꯠꯈ꯭ꯔꯒ? It doesn't, and so you can go shower. Okay, ꯃꯥ ꯁꯥꯋꯔ ꯇꯧꯔꯕꯅꯦ꯫ Oh, good. ꯍꯣꯏ, ꯍꯣꯏ, ꯍꯣꯏ꯫ ꯑꯣ, ꯅꯪ ꯃꯌꯥꯝ ꯁꯦꯝꯃ ꯊꯝꯗꯣꯏꯔꯣ? ꯁꯤꯁꯨ ꯑꯉꯥꯡꯅꯦ, ꯄꯨꯔꯥ ꯑꯉꯥꯡ ꯆꯥꯎꯅꯦ꯫ ꯍꯣꯏ, ꯅꯠꯇꯦꯗ, ꯀꯩꯁꯨ ꯍꯥꯏꯗꯦꯗ꯫ ꯑꯦ, ꯑꯉꯥꯡ ꯃꯈ꯭ꯋꯥꯡ ꯇꯦꯛꯅꯤꯌꯦ꯫ ꯃꯈ꯭ꯋꯥꯡ ꯇꯦꯛꯀꯅꯤ, ꯇꯧꯅꯨ, ꯏꯃꯥ꯫ ꯅꯈ꯭ꯋꯥꯡ ꯇꯦꯛꯆꯅꯤ꯫ ꯃꯣꯏꯁꯦ, ꯃꯣꯏ ꯃꯤꯅꯤꯠ ꯀꯌꯥ ꯋꯥꯠꯂꯤꯒꯦ? ꯑꯗꯨꯝ ꯏꯍꯜꯂꯗꯣꯏꯔꯣ? ꯑꯦ, ꯋꯥꯠꯂꯤ, ꯋꯥꯠꯂꯤ꯫ I'm counting. There's 3 more minutes. ꯋꯥꯔꯝꯃꯅꯤ, ꯄꯣꯊꯥꯔꯁꯤ, ꯋꯥꯠꯂꯤ, ꯋꯥꯠꯂꯤ꯫ I'm gonna get a medal, okay? For ꯌꯥ, ꯂꯣꯏꯅ ꯐꯖꯅ ꯌꯦ꯫ ꯑꯣꯀꯦ꯫ Gracie. ꯌꯦ꯫ Okay. ꯃꯦꯗꯜꯅꯦ, gold medal, gold medal. Gold medal. Yes. That means you do the best. Yeah. Yeah, everyone did really good. Okay, Prince. Okay, Prince. Prince. Gold medal, gold medal. Yes. Okay, Duduba, come. Duduba. I'm going to put these things on these gifts. Okay. Yes. And then ꯑꯊꯧꯕ. ꯑꯊꯧꯕꯁꯦ꯫ ꯑꯊꯧꯕꯁꯦ꯫ Wow. Okay, did all good, really good. Yes, ꯌꯦꯡꯒꯦ, ꯌꯦꯡꯒꯦ꯫ So wait, look at this. I'm going to. ꯑꯗꯨꯅꯅꯦ ꯀꯣꯏꯆꯦꯟ ꯆꯦꯜꯂꯛꯏꯁꯦ꯫ ꯃꯥꯏ ꯏꯁꯩꯅꯦ꯫ ꯗꯨꯗꯨꯒꯤ ꯃꯁꯛꯇꯣ ꯌꯦꯡꯉꯣ, ꯋꯥꯗꯅ ꯇꯧꯔꯤꯗꯣ ꯑꯉꯥꯡꯗꯣ꯫ ꯁꯥꯃꯨ ꯇꯥꯕꯗꯧ ꯇꯥ ꯂꯩꯈꯔꯦ꯫ ꯋꯥꯔꯦ ꯍꯥꯏꯔꯣ, ꯆꯦꯟꯕꯩꯅꯦ ꯋꯥꯔꯦ ꯑꯉꯥꯡꯗꯣ꯫ Come here, ꯗꯨꯗꯨꯕ꯫ ꯅꯦꯅꯦ ꯃꯅꯥꯛꯇ ꯂꯥꯛꯑꯣ꯫ ꯁꯤꯗ ꯉꯥꯛꯇꯪ ꯅꯪ ꯔꯦꯁ ꯇꯧ, ꯋꯥꯔꯦ ꯑꯗꯨꯅꯅꯦ꯫ ꯂꯪꯉꯣ ꯍꯥꯏꯔꯣ? ꯀꯥꯏꯗ ꯂꯪꯉꯣ ꯍꯥꯏꯅꯣ? ꯀꯥꯏꯗ ꯂꯪꯉꯣ ꯍꯥꯏ? ꯑꯁꯦꯡꯕꯩ꯫ ꯑꯕꯦꯔ ꯇꯩꯕꯤꯅꯤꯡꯉꯥꯏ ꯂꯩꯇꯅ ꯇꯩꯕꯤꯔꯣ, ꯇꯩꯕꯤꯔꯣ ꯍꯥꯏ ꯀꯧꯕꯩ ꯇꯥꯏꯞꯅꯤꯅꯦ꯫ ꯃꯄꯥꯁꯤꯅ ꯂꯪꯉꯣꯅ ꯃꯥ ꯁꯦꯝꯃꯒ ꯄꯤꯔꯤꯅꯦ, ꯌꯦꯡꯉꯨꯅꯦ ꯁꯤꯕꯨ꯫ ꯏꯃꯥꯎ! ꯑꯁ, ꯑꯩꯁꯦ ꯌꯦꯡꯉꯨꯅꯦ꯫ ꯃꯥꯒꯤ ꯕꯤꯠꯁꯦ, ꯑꯕꯦꯔ ꯇꯩꯕꯤꯅꯕ ꯃꯤ ꯂꯩꯇ ꯇꯩꯕꯤꯔꯨ ꯂꯥꯛꯑꯣ ꯍꯥꯏꯗꯨꯅꯦ ꯃꯥꯏꯁꯦ꯫ ꯅꯨꯡꯉꯥꯏꯌꯦ ꯀꯥꯏ꯫ ꯑꯉꯥꯡꯁꯤꯡꯁꯦ ꯋꯥꯕꯩ ꯄꯣꯠ ꯄꯣꯞ ꯄꯣꯞ ꯇꯥ ꯂꯩꯔꯦ꯫ ꯑꯩ ꯆꯥ ꯌꯥꯝ ꯊꯛꯅꯤꯡꯉꯦ, ꯆꯥ ꯑꯝꯇ ꯂꯣꯜꯂꯨꯈꯤꯒꯦ꯫ ꯅꯪ ꯆꯥꯁꯦ ꯍꯥꯎꯔꯦ꯫ ꯆꯥꯁꯦ ꯃꯇꯝ ꯇꯥꯏꯃꯤꯡ ꯆꯞ ꯆꯥꯏꯌꯦꯕ꯫ ꯏꯕꯥꯅꯤ ꯆꯥ ꯑꯗꯨꯝ ꯊꯛꯑꯒ ꯋꯥꯗꯤ ꯋꯥꯏꯅꯦ꯫ ꯃꯣꯏ ꯅꯨꯡꯉꯥꯏꯅꯕ ꯍꯣꯠꯅꯕꯁꯦ꯫ ꯍꯥ? ꯀꯩꯗꯧꯔꯒꯦ? ꯑꯣ, ꯅꯦꯛꯁ ꯊꯤꯡ ꯀꯩꯗꯧꯕ? ꯅꯦꯛꯁ ꯊꯤꯡ, ꯅꯦꯛꯁ ꯊꯤꯡꯁꯦ ꯀꯩꯗꯧ ꯍꯥꯏꯔꯦ? ꯑꯩ ꯄꯦꯟꯗ꯭ꯔꯦ ꯃꯣꯏꯁꯦ꯫ ꯁꯤꯗ ꯒꯦꯝ, ꯃꯣꯏ ꯒꯦꯝ꯫ ꯀꯩꯅꯣ ꯇꯧꯍꯜꯂꯣ꯫ ꯊꯧꯔꯤ ꯆꯣꯡꯕꯤ ꯀꯝꯄꯤꯇꯤꯁꯟ ꯇꯧꯍꯜꯂꯣ꯫ ꯊꯧꯔꯤ ꯆꯤꯡꯅꯕꯤ ꯇꯧꯁꯤꯔꯣ, ꯕꯣꯏꯁ ꯑꯦꯟ ꯒꯔꯜ? ꯁꯤꯁꯨ ꯅꯨꯡꯉꯥꯏꯕ ꯃꯈꯜ ꯑꯃꯅꯤꯗ, ꯍꯥ? ꯑꯉꯥꯡ ꯃꯌꯥꯝ ꯍꯔꯥꯎꯔꯒ꯫ ꯆꯥ ꯑꯝꯇ ꯊꯛꯀꯦ꯫ Nina mommy is the best mommy. Why? Because she plans kids party and she's so thoughtful and kind. ꯇꯥꯃꯣ ꯍꯥꯏꯁꯦ ꯇꯥꯕ꯭ꯔꯣ? Nina mommy is the best mommy. How about Kaka Surjit? Yeah, what about? Surjit is also the best daddy. Yeah, what? Because he organized the party for kids, right? Yeah. See? He's the best mommy ꯅꯦ ꯑꯩꯁꯦ꯫ ꯋꯥꯗ꯭ꯔꯤꯕꯣ ꯅꯪꯕꯣ? ꯏꯔꯨꯖꯔꯨꯔꯒꯦꯔꯣ ꯅꯪ? ꯏꯔꯨꯖꯔꯨꯔꯣ ꯆꯣ꯫ ꯌꯥꯔꯦ, ꯌꯥꯔꯦ, ꯅꯪ ꯅꯥꯄꯤ ꯉꯥꯛꯇ ꯆꯤꯟꯕꯤꯔꯒ ꯐꯖꯩꯌꯦ, ꯐꯖꯩꯌꯦ꯫ ꯅꯪ ꯆꯤꯜꯂꯣ, ꯅꯪ ꯆꯤꯜꯂꯣ, ꯅꯪ ꯆꯤꯜꯂꯣ꯫ ꯁꯤꯕꯨ ꯀꯩꯅꯣꯕ ꯌꯦꯡꯒꯦ, ꯅꯪꯅ ꯑꯩꯉꯣꯟꯗ ꯆꯤꯟꯕꯤ ꯍꯥꯏꯗꯣ? ꯅꯪ ꯆꯤꯜꯂꯣ ꯑꯗꯨꯗꯤ꯫ ꯚꯥꯏ ꯍꯥꯏꯅꯩꯅꯦ꯫ ꯌꯥꯝ ꯂꯨ ꯇꯧꯕꯅꯦ꯫ ꯑꯣ, ꯑꯦꯅꯤꯌꯠꯂꯣ ꯍꯥꯏꯁꯦ? ꯀꯔꯝꯕꯅꯣ? ꯑꯣ, ꯁꯦꯂꯥ꯫ ꯃꯣꯏ ꯀ꯭ꯂꯥꯁ ꯀꯩꯅꯣꯅꯦ, ꯃꯥꯟꯅꯕ꯫ First grade. Nina mommy. You're happy? Okay, say bye to Athouba too. Bye, Athouba. Bye. ꯅꯪꯗꯤ ꯕꯣꯜ ꯀꯥꯝꯕꯗ ꯉꯁꯤ ꯕꯣꯜ ꯀꯥꯝꯕꯗ ꯋꯥꯕ ꯂꯣꯏꯔꯕꯅꯦ꯫ So, bye bye, bye bye. Bye bye. ꯊꯧꯕ ꯕꯥꯏ ꯕꯥꯏ ꯍꯥꯏꯈ꯭ꯔꯕꯣ? ꯄ꯭ꯔꯤꯟꯁ ꯕꯥꯏ ꯕꯥꯏ ꯍꯥꯏꯈ꯭ꯔꯣ? ꯑꯁ, ꯇꯧꯔꯤꯁꯦ ꯌꯦꯡꯉꯣ, ꯅꯨꯡꯉꯥꯏꯇ꯭ꯔꯤꯅꯦ꯫ ꯑꯃꯨꯛ ꯇꯧꯗꯣꯏꯅꯦ꯫ One more party, okay, afterwards, okay? Bye ꯍꯥꯏꯈ꯭ꯔꯣ, bye bye. Today ꯕꯥ? ꯇꯨꯗꯦ ꯀꯥꯏ ꯁꯤꯔꯦꯗꯅ ꯑꯗꯨꯗꯤ꯫